Hi everyone. Okay, this is the line Napoleon Moret have a mado painter ne yam power painter ne French painter the magi lekai magi like from the line ado kaino taw magi lekai se akoi Manipur gi Moret do ado ko so hapet manare ado maning du lai sne ada mela ga taw ai horen mayesta sida awang ma da mela taw si ga se loina bu ulakke ado city se silare friend tour tawraga pulak pulak ke maya yengbiyo ko. See you. Sigi Moret-Sur Loing haiba mafam se France ki North Central da laiba area ne aduga sigi mafam se Paris dagi around 79 kilometers mung lape sida khoina lake haida di Paris dagi train bus or taxi da lakpe yai ꯑꯩꯈꯣꯏꯅ ꯃꯦꯟ ꯁꯤꯇꯤꯗꯨꯒꯤ ꯑꯦꯔꯤꯌꯥꯗ ꯆꯪꯗ꯭ꯔꯤꯀꯥꯟꯗ ꯉꯁꯥꯏ ꯑꯩꯅ ꯎꯠꯈꯤꯕ ꯊꯣꯡꯗꯣ ꯑꯗꯨꯒꯤ ꯊꯣꯡꯗꯨꯒꯤ ꯃꯈꯣꯡꯗ ꯌꯥꯝꯅ ꯅꯨꯡꯁꯤꯕ ꯄꯦꯟꯇꯤꯡ ꯁꯣꯞ ꯑꯃ ꯂꯩꯔꯝꯃꯦ ꯑꯗꯨ ꯍꯥꯏꯐꯦꯠꯇꯪ ꯆꯪꯉꯒ ꯌꯦꯡꯁꯦꯅ ꯆꯪꯉꯨꯕꯅꯦ ꯑꯗꯨꯒ ꯃꯅꯨꯡ ꯆꯪꯉꯀꯥꯟꯗ ꯌꯥꯝ ꯊꯤꯅ ꯀ꯭ꯌꯨꯠ ꯑꯣꯏ ꯃꯁꯤꯒꯤ ꯁꯣꯞꯁꯦ ꯍꯥꯏꯐꯦꯠꯇꯪ ꯌꯦꯡꯕꯤꯌꯨ ꯃꯐꯝꯗꯣ ꯌꯧꯔꯦ ꯑꯗꯣ ꯁꯤ ꯃꯐꯝꯁꯦ ꯌꯥꯝ ꯐꯖꯩ ꯎꯠꯂꯛꯀꯦ ꯍꯣꯔꯦꯟ ꯑꯁꯣꯝ ꯆꯠꯄꯗ ꯎꯠꯂꯛꯀꯦ ꯌꯨꯔꯣꯞꯀꯤ ꯑꯅꯝꯕꯅ ꯌꯨꯝꯁꯦ ꯑꯩꯈꯣꯏꯒꯤ ꯏꯪꯕ ꯂꯝ ꯑꯣꯏꯕꯅꯤꯅꯅꯦ ꯃꯈꯣꯏꯁꯦ ꯌꯥꯝꯅ ꯊꯥꯅ ꯁꯥꯏꯕ ꯅꯨꯡ ꯑꯊꯥꯕꯅ ꯑꯗꯨꯒ ꯁꯤꯒꯤ ꯃꯐꯝꯁꯦ ꯎꯟ ꯇꯥꯕ ꯃꯇꯝꯗ ꯌꯥꯝ ꯐꯖꯔꯝꯗꯧ ꯃꯥꯜꯂꯦ ꯑꯩ ꯇꯟꯖꯥ ꯐꯪꯉꯒꯗꯤ ꯑꯩ ꯎꯟ ꯇꯥꯕ ꯃꯇꯝꯗ ꯑꯃꯨꯛ ꯂꯥꯛꯆꯒꯦ ꯑꯗꯨꯒ ꯎꯠꯆꯔꯛꯀꯦ ꯑꯗ ꯁꯤꯒꯤ ꯃꯅꯨꯡꯁꯤꯗ ꯆꯪꯉꯒ ꯌꯥꯝꯅ ꯁꯦꯟꯆꯨꯔꯤꯁ ꯑꯣꯜ ꯑꯣꯏꯔꯕ ꯆꯔꯆ ꯑꯃ ꯂꯩꯔꯝꯃꯦ ꯁꯤꯒꯤ ꯃꯐꯝꯁꯤꯒꯤ ꯅꯣꯔꯊ ꯗꯥꯝ ꯍꯥꯏꯇꯥꯔꯦ ꯄꯦꯔꯤꯁꯇꯁꯨ ꯌꯥꯝꯅ ꯐꯥꯎꯕ ꯆꯔꯆ ꯑꯃ ꯂꯩ ꯅꯣꯔꯊ ꯗꯥꯝ ꯀꯧꯕ ꯑꯩ ꯅꯣꯡꯃ ꯎꯠꯆꯔꯛꯀꯦ ꯑꯗꯣ ꯍꯥꯏꯐꯦꯠꯇꯪ ꯌꯦꯡꯕꯤꯌꯣ ꯆꯔꯆꯁꯦ ꯎꯠꯆꯔꯛꯀꯦ ꯅꯨꯡꯉꯥꯏꯔꯤꯕꯣ ꯆꯥꯔꯦ ꯆꯥꯔꯦ ꯁꯛꯊꯤꯕ ꯁꯤꯒꯤ ꯆꯔꯆꯁꯦ ꯃꯣꯏꯅ ꯁꯥꯕ ꯍꯧꯕꯁꯦ 1839ꯗꯒꯤ ꯍꯧꯔꯒ 1899ꯗ ꯂꯣꯏꯅ ꯍꯥꯏ ꯑꯗꯨꯒ ꯁꯤꯒꯤ ꯃꯐꯝꯁꯤꯁꯨ ꯒꯣꯊꯤꯛ ꯁ꯭ꯇꯥꯏꯜꯗ ꯁꯥꯕ ꯆꯔꯆꯅꯦꯕ ꯑꯗ ꯑꯅꯝꯕꯅ ꯐ꯭ꯔꯥꯟꯁꯇ ꯂꯩꯕ ꯆꯔꯆꯁꯦ ꯑꯩꯅ ꯆꯪꯉꯨꯕ ꯈꯨꯗꯤꯡꯃꯛ ꯑꯗꯨꯝ ꯒꯣꯊꯤꯛ ꯁ꯭ꯇꯥꯏꯜꯗ ꯁꯥꯔꯝꯃꯦ ꯑꯗꯨꯒ ꯑꯩꯅ ꯃꯃꯥꯡꯒꯤ ꯚꯤꯗꯤꯑꯣ ꯑꯃꯗ ꯁꯥꯟ ꯁꯤꯇꯤꯒꯤ ꯚꯤꯗꯤꯑꯣꯗ ꯆꯔꯆ ꯑꯃ ꯆꯪꯉꯨꯕꯗꯣ ꯑꯗꯨꯒꯤ ꯆꯔꯆꯅ ꯋꯥꯔꯜꯒꯤ ꯈ꯭ꯋꯥꯏꯗꯒꯤ ꯏꯍꯥꯟ ꯍꯥꯟꯕ ꯒꯣꯊꯤꯛ ꯆꯔꯆꯅꯤꯀꯣ ꯁꯤꯒꯤ ꯆꯔꯆꯁꯤꯒꯤ ꯍꯦꯛ ꯅꯥꯀꯟꯗ ꯑꯥꯏꯁ ꯀ꯭ꯔꯤꯝ ꯀꯣꯔꯅꯔ ꯑꯃ ꯂꯩ ꯌꯥꯝꯅ ꯐꯥꯎꯕ ꯑꯥꯏꯁ ꯀ꯭ꯔꯤꯝ ꯀꯣꯔꯅꯔꯅꯦ ꯑꯗ ꯁꯤꯗ ꯂꯥꯛꯑꯒꯗꯤ ꯃꯤꯁꯤꯡꯁꯤꯗꯒꯤ ꯑꯗꯨꯝ ꯑꯥꯏꯁ ꯀ꯭ꯔꯤꯝꯁꯦ ꯂꯩꯅꯩꯌꯦ ꯁꯤꯗ ꯃꯣꯏꯅ ꯁꯥꯔꯤꯕ ꯑꯥꯏꯁ ꯀ꯭ꯔꯤꯝꯁꯦ ꯃꯈꯣꯏꯒꯤ ꯀꯩꯅꯣꯒꯤ ꯃꯐꯝꯁꯤꯒꯤ ꯑꯣꯏꯅ ꯁ꯭ꯄꯦꯁꯦꯜ ꯑꯣꯏꯕ ꯑꯥꯏꯁ ꯀ꯭ꯔꯤꯝ ꯍꯥꯏꯇꯥꯔꯦ ꯑꯗꯨꯅ ꯃꯌꯥꯝꯁꯦ ꯂꯣꯏꯅꯃꯛ ꯇ꯭ꯔꯥꯏ ꯇꯧꯅꯩꯌꯦ ꯑꯗ ꯑꯩꯈꯣꯏꯁꯨ ꯇ꯭ꯔꯥꯏ ꯇꯧꯁꯦ ꯅ ꯍꯥꯏꯔꯒ ꯀꯩꯅꯣ ꯂꯧꯔꯛꯑꯦ ꯑꯗꯣ ꯑꯩꯒꯤꯗꯤ ꯑꯩꯁꯦ ꯃꯦꯡꯒꯣ ꯌꯥꯝꯅ ꯄꯥꯝꯃꯦ ꯑꯗꯨꯗꯨꯅ ꯑꯩꯁꯦ ꯃꯦꯡꯒꯣ ꯐ꯭ꯂꯦꯚꯔꯗ ꯑꯣꯏꯅ ꯆꯥꯒꯦꯅ ꯂꯧꯔꯛꯑꯦ Vous êtes mango. Oui. Je vais prendre par une. Je devine, ananas, vas-y. Oui. Moi,
noisette et un caramel. Oui, en cornet toujours. Oui, that's for me. Non. Non, mais moi j'ai rien pensé tout ça. For me, mango. ꯑꯩꯈꯣꯏꯅ ꯍꯧꯖꯤꯛ ꯂꯥꯛꯏꯕ ꯃꯐꯝꯁꯤꯅ ꯃꯈꯣꯏꯒꯤ ꯁꯤꯇꯤ ꯍꯣꯜꯅꯦ ꯁꯤꯇꯤ ꯍꯣꯜꯁꯦ ꯃꯈꯣꯏꯒꯤ ꯂꯨꯍꯣꯡꯐꯝ ꯍꯥꯏꯇꯥꯔꯦꯀꯣ ꯑꯗꯨꯒ ꯁꯤꯗ ꯃꯈꯣꯏꯒꯤ ꯃꯦꯌꯔꯁꯤꯡꯒꯤ ꯑꯣꯐꯤꯁ ꯂꯩ ꯃꯦꯌꯔꯁꯤꯡꯅ ꯑꯣꯏꯅ ꯒ꯭ꯔꯥꯟ ꯇꯧꯔꯒ ꯁꯤꯗ ꯂꯤꯒꯦꯜꯂꯤ ꯄꯔꯃꯤꯠ ꯄꯤꯔꯒ ꯂꯨꯍꯣꯡꯐꯝ ꯍꯥꯏꯇꯥꯔꯦꯀꯣ ꯁꯤꯗ ꯃꯈꯣꯏꯅ ꯆꯔꯆꯇ ꯂꯨꯍꯣꯡꯗ꯭ꯔꯁꯨ ꯌꯥꯏꯑꯕ ꯑꯩꯈꯣꯏꯅ ꯍꯧꯖꯤꯛ ꯂꯩꯔꯤꯕ ꯃꯐꯝꯁꯦ ꯃꯈꯣꯏꯒꯤ ꯇꯥꯎꯟ ꯒꯦꯠ ꯑꯃꯈꯛꯀꯤ ꯅꯥꯀꯟꯗꯅꯦꯀꯣ ꯑꯗ ꯁꯤꯒꯤ ꯇꯥꯎꯟ ꯒꯦꯠꯁꯦ ꯀꯃꯥꯏꯅ ꯇꯧꯒꯦꯗ ꯌꯥꯝꯅ ꯏꯝꯄꯣꯔꯇꯦꯟ ꯑꯣꯏꯕ ꯏꯟꯇꯔꯦꯁꯇꯤꯡ ꯑꯣꯏꯕ ꯇꯥꯎꯟ ꯒꯦꯠꯅꯦ ꯃꯈꯣꯏꯒꯤꯀꯣ ꯊꯥꯏꯅ ꯑꯣꯁꯇ꯭ꯔꯤꯌꯥꯅ ꯏꯟꯚꯦꯠ ꯇꯧꯔꯛꯑꯦꯅ ꯍꯥꯏ ꯁꯤꯒꯤ ꯃꯐꯝꯁꯤꯗꯀꯣ ꯑꯗ ꯏꯟꯚꯦꯠ ꯇꯧꯕꯒꯤ ꯂꯥꯟ ꯁꯣꯛꯅꯕꯁꯤꯗ ꯃꯈꯣꯏꯅ ꯀꯦꯅꯟ ꯕꯣꯜꯁ ꯀꯥꯞꯄꯗ ꯁꯤꯒꯤ ꯇꯥꯎꯟ ꯒꯦꯠꯁꯤꯗ ꯄꯥꯜꯂꯒ ꯀꯥꯏꯗꯕꯤꯗꯀꯣ ꯁꯨꯃꯥꯏꯅ ꯄꯜꯂꯒ ꯂꯩꯌꯦꯅ ꯍꯥꯏ ꯑꯗ ꯊꯥꯏꯅ 1814ꯗ ꯂꯥꯟ ꯁꯣꯛꯅꯈꯤꯕꯒꯤ ꯀꯩꯅꯣ ꯀꯦꯅꯟ ꯕꯣꯜꯁꯅꯤ ꯁꯤꯗ ꯄꯜꯂ ꯂꯩꯔꯤꯁꯦ ꯑꯗ ꯁꯤꯒꯨꯝꯕ ꯃꯌꯥꯝ ꯑꯃ ꯑꯦꯟꯁꯤꯌꯟ ꯁ꯭ꯇꯣꯔꯤ ꯁꯨꯃꯥꯏꯅ ꯑꯀ꯭ꯔꯣꯁ ꯇꯧꯔꯛꯄꯁꯦ ꯌꯥꯝꯅ ꯏꯟꯇꯔꯦꯁꯇꯤꯡ ꯑꯣꯏ ꯃꯦꯂꯥ ꯇꯧ ꯂꯩꯔꯝꯃꯦ ꯌꯦꯡꯁꯦ ꯀꯩꯀꯩ ꯌꯥꯎꯒꯦꯗ ꯄꯦꯟꯇꯤꯡ ꯌꯣꯜꯂꯦ ꯑꯩꯅ ꯉꯁꯥꯏ ꯏꯍꯥꯟ ꯍꯥꯟꯅ ꯄꯟꯖꯈꯤꯕ ꯅꯦꯄꯣꯂꯤꯌꯥ ꯑꯃꯣꯔꯦ ꯍꯥꯏꯔꯤꯕ ꯅꯨꯄꯥꯗꯣ ꯁꯤꯗ ꯂꯩꯖꯔꯦ ꯃꯥꯒꯤ ꯐꯣꯇꯣꯅꯤ ꯁꯤꯗ ꯂꯩꯔꯤꯁꯦ ꯃꯥꯁꯦ ꯌꯥꯝꯅ ꯐꯥꯎꯕ ꯄꯦꯟꯇꯔ ꯍꯥꯏꯇꯥꯔꯦꯀꯣ ꯐ꯭ꯔꯥꯟꯁꯀꯤ ꯑꯗ ꯁꯤꯗ ꯃꯥꯒꯤ ꯃꯔꯝꯗ ꯏꯔꯒ ꯃꯣꯏꯅ ꯍꯥꯏꯐꯦꯠ ꯃꯥꯒꯤ ꯏꯟꯇ꯭ꯔꯣꯗꯛꯁꯟ ꯀꯩꯀꯥ ꯃꯥꯒꯤ ꯃꯔꯝꯗ ꯏꯔꯦ ꯑꯗꯨꯒ ꯃꯈꯥꯗ ꯏꯔꯤꯁꯤꯅ ꯉꯁꯥꯏ ꯀꯦꯅꯟ ꯕꯣꯜꯁ ꯑꯃ ꯁ꯭ꯇꯛ ꯇꯧꯕꯒꯤꯗꯣ ꯑꯗꯨꯒꯤ ꯋꯥꯔꯤꯅ ꯃꯣꯏꯅ ꯏꯔꯤꯁꯦ ꯃꯌꯥꯝ ꯃꯇꯥꯡ ꯑꯁꯤꯗ ꯃꯣꯔꯦꯠ-ꯁꯨꯔ ꯂꯣꯋꯥꯡꯒꯤ ꯕ꯭ꯂꯣꯛ ꯑꯁꯤ ꯑꯩ ꯂꯣꯏꯁꯤꯟꯖꯔꯒꯦ ꯑꯥꯏ ꯍꯣꯞ ꯌꯨ ꯔꯤꯂꯤ ꯂꯥꯏꯛ ꯃꯥꯏ ꯚꯤꯗꯤꯑꯣ ꯑꯗꯣ ꯄꯦꯔꯤꯁꯀꯤ ꯃꯅꯥꯛꯇ ꯂꯥꯛꯑꯒꯗꯤ ꯁꯤꯒꯤ ꯃꯐꯝꯁꯦ ꯑꯦꯛꯁꯄ꯭ꯂꯣꯔ ꯇꯧꯕꯗ ꯌꯥꯝꯅ ꯐꯖꯩꯀꯣ ꯃꯐꯝꯁꯦ ꯏꯠ ꯏꯁ ꯋꯔꯠ ꯇꯨ ꯚꯤꯖꯤꯠ ꯑꯗꯣ ꯃꯌꯥꯝ ꯑꯥꯏ ꯔꯤꯂꯤ ꯍꯣꯞ ꯌꯨ ꯂꯥꯏꯛ ꯃꯥꯏ ꯚꯤꯗꯤꯑꯣ ꯑꯗꯣ ꯑꯩꯒꯤ ꯚꯤꯗꯤꯑꯣ ꯑꯁꯤ ꯂꯣꯏꯕ ꯐꯥꯎꯕ ꯌꯦꯡꯕꯤꯕꯒꯤꯗꯃꯛꯇ ꯊꯦꯡꯛ ꯌꯨ ꯁꯣ ꯃꯆ ꯊꯦꯡꯛ ꯌꯨ ꯁꯣ ꯃꯆ ꯐꯣꯔ ꯑꯣꯜ ꯌꯨꯔ ꯁꯄꯣꯔꯠ ꯑꯗꯣ ꯑꯩꯒꯤ ꯅꯦꯛꯁ ꯚꯤꯗꯤꯑꯣꯒꯤꯗꯃꯛꯇ ꯁ꯭ꯇꯦ ꯇ꯭ꯌꯨꯟ ꯑꯦꯟ ꯁ꯭ꯇꯦ ꯁꯦꯐ ꯇꯦꯛ ꯀꯦꯌꯔ ꯁꯤ ꯌꯨ